ꯑꯍꯥꯟꯕꯃꯛꯇꯗ ꯌꯦꯡꯕꯤꯔꯤꯕ ꯑꯃꯁꯨꯡ ꯇꯥꯕꯤꯔꯤꯕ ꯏꯆꯤꯜ ꯏꯅꯥꯎ ꯏꯆꯦ ꯏꯆꯜ ꯏꯃꯥ ꯄꯥꯕꯨꯡꯁꯤꯡ ꯃꯌꯥꯝ ꯄꯨꯝꯅꯃꯛꯄꯨ ꯀꯟꯕꯤꯕ ꯃꯄꯨ ꯖꯤꯁꯨ ꯈ꯭ꯔꯤꯁꯇꯒꯤ ꯖꯤꯖꯁ ꯈ꯭ꯔꯥꯏꯁꯠꯀꯤ ꯁꯦꯡꯊꯣꯏꯔꯕ ꯃꯤꯡꯂꯦꯟꯗ ꯏꯀꯥꯏ ꯈꯨꯝꯅꯖꯕꯒ ꯂꯣꯏꯅꯅ ꯅꯣꯜꯂꯨꯛꯄ ꯐꯣꯡꯗꯣꯛꯆꯔꯤ꯫ ꯃꯌꯥꯝ ꯉꯁꯤ ꯑꯩꯅ ꯏꯄꯥ ꯖꯤꯁꯨ ꯈ꯭ꯔꯤꯁꯇꯗ ꯏꯄꯥ ꯏꯁꯣꯔ ꯏꯄꯥꯒꯤ ꯑꯐꯕ ꯋꯥꯄꯥꯎ ꯏꯄꯥꯒꯤ ꯑꯆꯨꯝꯕ ꯇꯦꯁꯇꯤꯃꯣꯅꯤ ꯁꯥꯈꯤ ꯑꯃꯁꯨ ꯐꯣꯡꯗꯣꯛꯆꯒꯦ ꯍꯥꯏꯗꯨꯅ ꯑꯩꯅ ꯈꯟꯖꯕ ꯃꯇꯝꯗ ꯖꯤꯁꯨ ꯈ꯭ꯔꯤꯁꯇ ꯏꯄꯥꯅ ꯑꯩꯉꯣꯟꯗ ꯊꯦꯡꯅꯍꯟꯕꯤꯕ ꯌꯥꯝꯅ ꯑꯊꯣꯏꯕ ꯇꯦꯁꯇꯤꯃꯣꯅꯤꯅꯤ꯫ ꯇꯦꯁꯇꯤꯃꯣꯅꯤ ꯑꯁꯤ ꯄꯟꯖꯥꯕꯀꯤ ꯔꯥꯝꯄꯨꯔ ꯍꯥꯏꯔꯤꯕ ꯈꯨꯡꯒꯪ ꯑꯗꯨꯒꯤꯅꯤ꯫ ꯃꯍꯥꯛꯀꯤ ꯃꯃꯤꯡꯗꯤ ꯁꯥꯙꯨ ꯁꯨꯟꯗꯔ ꯁꯤꯡ ꯍꯥꯏꯅ ꯀꯧꯏ꯫ ꯃꯌꯥꯝꯅꯁꯨ ꯇꯥꯕꯤꯕ ꯐꯪꯕꯤꯔꯝꯂꯒꯅꯤ꯫ ꯉꯁꯤ ꯃꯅꯤꯄꯨꯔꯤ ꯂꯣꯟꯗ ꯃꯍꯥꯛꯀꯤ ꯑꯇꯦꯟꯕ ꯁꯣꯔꯠ ꯇꯦꯁꯇꯤꯃꯣꯅꯤ ꯑꯃꯈꯛ ꯑꯩ ꯇꯥꯍꯟꯖꯔꯛꯀꯦ꯫ ꯃꯍꯥꯛ ꯑꯁꯤ ꯁꯤꯈ ꯍꯥꯏꯔꯤꯕ ꯙꯔꯃꯗꯨꯗ ꯃꯍꯥꯛ ꯄꯣꯛꯂꯛꯄꯅꯤ꯫ ꯑꯗꯨꯒ ꯃꯍꯥꯛ ꯑꯁꯦ ꯏꯕꯨꯡꯉꯣ ꯖꯤꯁꯨ ꯈ꯭ꯔꯤꯁꯇ ꯈꯪꯗ꯭ꯔꯤꯉꯩꯒꯤ ꯃꯇꯝꯗ ꯃꯍꯥꯛ ꯈ꯭ꯔꯤꯁꯇꯤꯌꯟ ꯌꯥꯗꯕ, ꯑꯗꯨꯒ ꯈ꯭ꯔꯤꯁꯇꯤꯌꯟ ꯌꯥꯗꯕꯒꯤ ꯃꯔꯝꯅ ꯕꯥꯏꯕꯜ ꯐꯥꯎꯕ, ꯍꯣꯂꯤ ꯕꯥꯏꯕꯜ ꯐꯥꯎꯕ ꯇꯨꯝꯅ ꯃꯩꯅ ꯊꯥꯗꯣꯛꯑꯝꯕ ꯑꯗꯨꯒꯨꯝꯂꯕ ꯃꯤꯁꯛꯅꯤ꯫ ꯑꯗꯨꯒ ꯃꯍꯥꯛꯅ ꯏꯁꯣꯔ ꯀꯅꯥꯅꯣ, ꯂꯩꯁꯦꯝꯕꯤꯕ ꯃꯄꯨ, ꯇꯥꯏꯕꯪ ꯃꯥꯂꯦꯝ ꯁꯦꯝꯕꯤꯕ ꯃꯄꯨ ꯑꯃꯈꯛ ꯂꯩ, ꯃꯍꯥꯛ ꯀꯅꯥꯅꯣ ꯍꯥꯏꯗꯨꯅ ꯃꯍꯥꯛꯅ ꯍꯪꯈꯤ ꯑꯃꯁꯨꯡ ꯃꯍꯥꯛꯅ ꯍꯪꯕ ꯃꯇꯝꯗ ꯖꯤꯁꯨ ꯈ꯭ꯔꯤꯁꯇꯅ ꯃꯉꯥꯜꯒ ꯂꯣꯏꯅꯅ ꯊꯣꯛꯄꯤꯔꯛꯈꯤꯕ, ꯑꯗꯨꯒ ꯃꯗꯨꯒꯤ ꯃꯇꯨꯡꯗꯒꯤ ꯑꯩ ꯖꯤꯁꯨ ꯎꯔꯦ, ꯑꯩ ꯏꯁꯣꯔ ꯎꯔꯦ ꯍꯥꯏꯗꯨꯅ ꯂꯥꯎꯈꯤ ꯑꯃꯁꯨꯡ ꯃꯍꯥꯛꯀꯤ ꯏꯃꯨꯡ ꯃꯅꯨꯡꯅ ꯃꯍꯥꯛꯄꯨ ꯍꯥꯠꯇꯣꯛꯅꯕ ꯇꯧꯈꯤ꯫ ꯃꯍꯥꯛꯅ ꯊꯛꯄ ꯃꯇꯝꯗꯁꯨ, ꯃꯍꯥꯛꯅ ꯆꯥꯕ ꯊꯛꯄ ꯃꯇꯝꯗꯁꯨ ꯃꯉꯣꯟꯗ ꯍꯨ ꯍꯥꯞꯆꯟꯈꯤꯕꯅꯤ꯫ ꯑꯗꯨꯒ ꯃꯍꯥꯛ ꯑꯁꯦ ꯃꯥꯒꯤ ꯏꯃꯨꯡ ꯃꯅꯨꯡꯁꯤꯡꯅ ꯃꯍꯥꯛꯄꯨ ꯀꯧꯔꯒ, ꯃꯥꯒꯤ ꯃꯔꯤ ꯃꯇꯥꯁꯤꯡꯅ ꯃꯍꯥꯛꯄꯨ ꯀꯧꯔꯒ ꯁꯅꯥ ꯂꯨꯄꯥ ꯑꯔꯪ ꯑꯔꯥꯛ ꯄꯤꯒꯦ, ꯅꯪ ꯖꯤꯁꯨ ꯈ꯭ꯔꯤꯁꯇ ꯊꯥꯗꯣꯛꯎ ꯍꯥꯏꯗꯨꯅ ꯍꯥꯏꯈꯤ꯫ ꯑꯗꯨꯕꯨ ꯃꯍꯥꯛꯅ ꯌꯥꯈꯤꯗꯦ ꯑꯃꯁꯨꯡ ꯃꯍꯥꯛꯅ ꯏꯟꯗꯤꯌꯥ ꯈꯛꯇ ꯅꯠꯇꯗꯨꯅ ꯇꯥꯏꯕꯪ ꯄꯥꯟꯕꯒꯤ ꯃꯐꯝ ꯀꯌꯥꯗ ꯆꯠꯇꯨꯅ ꯖꯤꯁꯨ ꯈ꯭ꯔꯤꯁꯇꯒꯤ ꯑꯐꯕ ꯋꯥꯄꯥꯎ ꯐꯣꯡꯗꯣꯛꯈꯤ, ꯁꯥꯈꯤ ꯐꯣꯡꯗꯣꯛꯈꯤ ꯑꯃꯁꯨꯡ ꯃꯍꯥꯛꯅ ꯍꯥꯏꯈꯤ ꯃꯗꯨꯗꯤ ꯑꯩ ꯖꯤꯁꯨ ꯈ꯭ꯔꯤꯁꯇꯒꯤ ꯑꯐꯕ ꯋꯥꯄꯥꯎ ꯑꯩ ꯐꯣꯡꯗꯣꯛꯆꯒꯅꯤ, ꯑꯩ ꯍꯟꯕ ꯂꯩꯔꯣꯏ ꯍꯥꯏꯗꯨꯅ꯫ ꯃꯁꯤꯒꯤ ꯇꯦꯁꯇꯤꯃꯣꯅꯤ ꯑꯁꯤ ꯃꯌꯥꯝ ꯏꯁꯣꯔꯅ ꯑꯩꯉꯣꯟꯗ ꯐꯣꯡꯗꯣꯛꯄꯤꯔꯦ꯫ ꯍꯥꯏꯔꯤꯕ ꯇꯦꯁꯇꯤꯃꯣꯅꯤ ꯑꯁꯤꯕꯨ ꯃꯩꯇꯩꯂꯣꯟꯗ ꯍꯟꯗꯣꯛꯄꯤꯔꯛꯄ ꯑꯣꯖꯥꯕꯨꯁꯨ ꯏꯁꯣꯔꯅ ꯍꯦꯟꯅ ꯂꯣꯏꯅꯕꯤꯕ ꯑꯣꯏꯁꯅꯨ, ꯐꯠꯇꯕꯗꯒꯤ ꯀꯟꯕꯤꯕ ꯑꯣꯏꯁꯅꯨ꯫ ꯏꯆꯤꯜ ꯏꯅꯥꯎ ꯏꯆꯦ ꯏꯆꯜ ꯏꯃꯥ ꯄꯥꯕꯨꯡꯁꯤꯡ, ꯉꯥꯡꯖꯔꯤꯕ ꯑꯩ ꯏꯁꯥꯃꯛꯁꯨ ꯈ꯭ꯔꯤꯁꯇꯤꯌꯟ ꯌꯥꯔꯝꯗꯕꯒꯤ ꯃꯔꯝꯅ ꯄꯥꯁꯇꯔ ꯐꯨꯔꯝꯕ ꯃꯤꯁꯛꯅꯤ꯫ ꯑꯗꯨꯕꯨ ꯉꯁꯤ ꯑꯩꯅ ꯏꯁꯣꯔꯒꯤ ꯋꯥꯍꯩ ꯍꯥꯏꯗꯣꯛꯆꯕꯒꯤ ꯃꯔꯝꯗꯤ ꯑꯩꯉꯣꯟꯗ ꯖꯤꯁꯨ ꯈ꯭ꯔꯤꯁꯇꯅ ꯎꯠꯊꯣꯛꯄꯤꯔꯛꯄ, ꯑꯩꯉꯣꯟꯗ ꯖꯤꯁꯨ ꯈ꯭ꯔꯤꯁꯇꯅ ꯀꯟꯕꯤꯔꯛꯈꯤꯕ, ꯑꯩꯅ ꯃꯪꯂꯥꯟꯗ ꯖꯤꯁꯨ ꯈ꯭ꯔꯤꯁꯇꯅ ꯊꯣꯛꯄꯤꯔꯛꯄ, ꯑꯃꯁꯨꯡ ꯑꯩ ꯉꯁꯤ ꯐꯥꯎꯕꯗ ꯑꯩꯕꯨ ꯀꯟꯕꯤꯗꯨꯅ ꯑꯩꯒꯤ ꯐꯠꯇꯕ, ꯑꯩꯒꯤ ꯄꯥꯞ ꯀꯌꯥꯗꯒꯤ ꯑꯃꯁꯨꯡ ꯑꯩꯉꯣꯟꯗ ꯂꯩꯕ ꯑꯅꯥꯕ ꯑꯌꯦꯛꯄ ꯀꯌꯥꯗꯒꯤ ꯀꯟꯕꯤꯗꯨꯅ ꯉꯁꯤ ꯐꯥꯎꯕꯗ ꯊꯝꯕꯤꯔꯛꯄꯅꯤ꯫ ꯃꯔꯝ ꯑꯗꯨꯅ ꯃꯍꯥꯛ ꯑꯁꯦ ꯃꯍꯥꯛꯇꯤ ꯙꯔꯃ ꯁꯟꯗꯣꯛꯄ ꯂꯥꯛꯄ ꯅꯠꯇꯦ, ꯃꯍꯥꯛꯇꯤ ꯀꯟꯕꯤꯕ ꯂꯥꯛꯄꯅꯤ꯫ ꯍꯣꯂꯤ ꯕꯥꯏꯕꯜꯗ ꯑꯗꯣꯝꯅ ꯈ꯭ꯔꯤꯁꯇꯤꯌꯟ ꯍꯥꯏꯕꯒꯤ ꯃꯃꯤꯡ ꯑꯃꯠꯇ ꯊꯤꯕ ꯐꯪꯉꯣꯏ꯫ ꯑꯃꯁꯨꯡ ꯍꯣꯂꯤ ꯕꯥꯏꯕꯜꯅ ꯍꯥꯏ, ꯖꯤꯁꯨ ꯈ꯭ꯔꯤꯁꯇꯅ ꯍꯥꯏ, ꯑꯩꯗꯤ ꯋꯥꯌꯦꯜ ꯖꯥꯊꯪꯗ ꯂꯩꯕ, ꯋꯥꯌꯦꯜ ꯖꯥꯊꯪ ꯍꯥꯏꯕꯗꯤ ꯙꯔꯃꯗꯣ ꯑꯩꯅ ꯃꯥꯡꯍꯟꯕ ꯂꯥꯛꯄ ꯅꯠꯇꯦ, ꯑꯩꯅ ꯊꯨꯒꯥꯏꯕ ꯂꯥꯛꯄ ꯅꯠꯇꯦ, ꯑꯗꯨꯕꯨ ꯙꯔꯃꯗꯣ ꯑꯩꯅ ꯊꯨꯡꯍꯟꯕ ꯂꯥꯛꯄꯅꯤ ꯍꯥꯏ꯫ ꯃꯌꯥꯝ ꯑꯩꯈꯣꯏꯅ ꯙꯔꯃ ꯉꯥꯛꯄ ꯉꯝꯗꯕ ꯑꯩꯈꯣꯏꯅ ꯇꯧꯕ ꯄꯥꯞ ꯑꯗꯣ ꯏꯕꯨꯡꯉꯣ ꯃꯍꯥꯛꯅ ꯃꯍꯥꯛ ꯀ꯭ꯔꯣꯁꯇ ꯎꯁꯤꯟ ꯑꯣꯏꯅ ꯁꯤꯟꯗꯨꯅ ꯃꯍꯥꯛꯄꯨ ꯊꯥꯖꯕꯁꯤꯡꯅ ꯏꯁꯣꯔ ꯐꯪꯖꯕ ꯌꯥꯕ ꯑꯃꯁꯨꯡ ꯂꯣꯝꯕ ꯅꯥꯏꯗꯕ ꯁꯔꯒꯗ ꯂꯩꯖꯕ ꯌꯥꯅꯕꯒꯤꯅꯤ ꯍꯥꯏꯗꯨꯅ ꯍꯣꯂꯤ ꯕꯥꯏꯕꯜꯅ ꯇꯥꯛꯄꯤ꯫ ꯏꯆꯤꯜ ꯏꯅꯥꯎꯁꯤꯡ, ꯑꯩ ꯃꯌꯥꯝꯗ ꯍꯣꯂꯤ ꯕꯥꯏꯕꯜꯗꯒꯤ ꯏꯁꯣꯔꯒꯤ ꯋꯥꯍꯩ ꯑꯃꯈꯛꯇꯪ ꯄꯥꯊꯣꯛꯆꯔꯛꯀꯦ꯫ ꯑꯩꯅ ꯐꯣꯡꯗꯣꯛꯆꯒꯗꯧꯔꯤꯕꯁꯤ ꯔꯣꯃꯦꯟꯁꯇꯒꯤꯅꯤ ꯃꯌꯥꯝ꯫ ꯔꯣꯃꯦꯟꯁꯀꯤ ꯆꯦꯞꯇꯔ 10ꯒꯤ ꯚꯔꯁ 9 ꯑꯁꯦ ꯑꯩ ꯄꯥꯊꯣꯛꯆꯔꯛꯀꯦ꯫ ꯃꯗꯨꯗꯤ ꯅꯍꯥꯛꯅ ꯅꯍꯥꯛꯀꯤ ꯅꯆꯤꯟꯗ ꯖꯤꯁꯨꯕꯨ ꯏꯕꯨꯡꯉꯣꯅꯤ ꯍꯥꯏꯅ ꯐꯣꯡꯗꯣꯛꯆꯔꯕꯗꯤ ꯑꯃꯁꯨꯡ ꯅꯍꯥꯛꯀꯤ ꯊꯃꯣꯏꯗ ꯏꯁꯣꯔꯅ ꯃꯍꯥꯛꯄꯨ ꯑꯁꯤꯕꯁꯤꯡꯒꯤ ꯃꯔꯛꯇꯒꯤ ꯍꯤꯡꯒꯠꯍꯟꯕꯤꯔꯦ ꯍꯥꯏꯅ ꯊꯥꯖꯔꯕꯗꯤ ꯅꯍꯥꯛꯄꯨ ꯀꯟꯕꯤꯒꯅꯤ꯫ ꯑꯃꯦꯟ, ꯍꯜꯂꯦꯂꯨꯌꯥ꯫ ꯇꯥꯈ꯭ꯔꯕ ꯏꯆꯤꯜ ꯏꯅꯥꯎ ꯏꯆꯦ ꯏꯆꯤꯜ ꯏꯃꯥ ꯄꯥꯕꯨꯡꯁꯤꯡ ꯄꯨꯝꯅꯃꯛꯀꯤ ꯃꯊꯛꯇ ꯏꯁꯣꯔꯅ ꯐꯠꯇꯕꯗꯒꯤ, ꯑꯅꯥ ꯑꯌꯦꯛꯇꯒꯤ, ꯃꯅꯨꯡ ꯃꯊꯨꯝ ꯆꯥꯗꯅ ꯑꯁꯤ ꯑꯅꯥ ꯊꯣꯛꯀꯗꯧꯕꯗꯒꯤ, ꯑꯊꯦꯝꯕꯗꯒꯤ, ꯐꯠꯇꯕ ꯇꯧꯕꯗꯒꯤ ꯀꯟꯕꯤꯕ ꯑꯣꯏꯔꯁꯅꯨ꯫ ꯏꯪꯊꯕ ꯏꯔꯝꯗꯝ, ꯏꯪꯊꯕ ꯁꯅꯥ ꯂꯩꯕꯥꯛ ꯅꯍꯧꯅꯅ ꯄꯨꯕꯤꯔꯛꯄ ꯑꯣꯏꯔꯁꯅꯨ꯫ ꯏꯆꯤꯜ ꯏꯅꯥꯎꯁꯤꯡ, ꯇꯦꯁꯇꯤꯃꯣꯅꯤ ꯑꯁꯤ ꯇꯥꯕꯤꯌꯨ, ꯑꯗꯨꯒ ꯇꯦꯁꯇꯤꯃꯣꯅꯤ ꯑꯁꯤꯅ ꯀꯔꯤꯒꯨꯝꯕ ꯑꯗꯣꯝꯗ ꯇꯆ ꯇꯧꯕꯤꯕ ꯇꯥꯔꯒꯗꯤ ꯂꯣꯏꯅꯅ ꯊꯥꯖꯔꯕꯁꯤꯡꯅ ꯁꯤꯌꯔ ꯇꯧꯕꯤꯌꯨ, ꯑꯇꯩꯅꯁꯨ ꯈꯪꯕ ꯌꯥꯅꯕꯒꯤꯗꯃꯛꯇ꯫ ꯃꯔꯝꯗꯤ ꯕꯥꯏꯕꯜꯅ ꯍꯥꯏ ꯃꯗꯨꯗꯤ ꯍꯧꯖꯤꯛ ꯑꯣꯏꯔꯤꯕ ꯃꯇꯝ ꯑꯁꯦ ꯏꯕꯨꯡꯉꯣ ꯃꯍꯥꯛꯅ ꯍꯥꯏꯔꯝꯕ ꯄꯨꯝꯅꯃꯛ ꯂꯣꯏꯅ ꯊꯣꯛꯂꯕ ꯀꯧꯆꯦꯡ ꯃꯄꯩ ꯄꯥꯏꯔꯛꯀꯅꯤ, ꯄꯥꯏꯔꯛꯈ꯭ꯔꯦ꯫ ꯌꯨꯋꯥꯔ ꯇꯣꯏ ꯇꯣꯏꯅ ꯍꯥꯔꯛꯀꯅꯤ, ꯍꯥꯔꯛꯈ꯭ꯔꯦ꯫ ꯂꯩꯕꯥꯛ ꯑꯃꯅ ꯂꯩꯕꯥꯛ ꯑꯃꯒꯤ ꯃꯊꯛꯇ ꯂꯥꯟꯗꯥꯔꯛꯀꯅꯤ, ꯂꯥꯟꯗꯥꯔꯛꯈ꯭ꯔꯦ꯫ ꯃꯁꯦ ꯑꯩꯈꯣꯏ ꯃꯐꯝꯁꯤ ꯈꯛꯇ ꯅꯠꯇꯦ, ꯄ꯭ꯔꯤꯊꯤꯕꯤ ꯄꯨꯝꯅꯃꯛꯇꯅꯤ꯫ ꯑꯗꯨꯒ ꯙꯔꯃꯒꯤ ꯃꯤꯡꯗ ꯌꯦꯡꯕꯤꯌꯨ, ꯙꯔꯃ ꯑꯃꯅ ꯑꯃꯒꯤ ꯃꯊꯛꯇ, ꯙꯔꯃꯅ ꯅꯨꯡꯁꯤꯅꯧ ꯍꯥꯏꯔꯒ ꯙꯔꯃ ꯑꯃꯅ ꯑꯃꯒꯤ ꯃꯊꯛꯇ ꯂꯥꯟꯗꯥꯔꯛꯄ ꯀꯌꯥ ꯙꯔꯃꯒꯤ ꯃꯤꯡꯗ ꯇꯧꯅꯔꯤꯕꯁꯤꯡ ꯑꯁꯦ ꯏꯕꯨꯡꯉꯣ ꯃꯍꯥꯛ ꯑꯅꯤꯔꯛ ꯁꯨꯕ ꯑꯣꯏꯅ ꯁꯦꯀꯦꯟ ꯀꯃꯤꯡ ꯑꯃꯁꯨꯡ ꯃꯤꯑꯣꯏꯕꯁꯤꯡꯕꯨ ꯀꯟꯕꯤꯅꯕ, ꯑꯗꯨꯒ ꯐꯠꯇꯕ ꯇꯧꯕꯁꯤꯡꯕꯨꯅ
ꯋꯥꯌꯦꯟꯅꯕꯒꯤꯗꯃꯛꯇ ꯏꯕꯨꯡꯉꯣ ꯃꯍꯥꯛ ꯂꯥꯛꯄꯒꯤ ꯃꯇꯝ ꯌꯧꯔꯦ ꯃꯔꯝ ꯑꯗꯨꯅ ꯏꯄꯥ ꯃꯍꯥꯛꯀꯤ ꯅꯨꯡꯁꯤꯕꯁꯦ ꯑꯩꯈꯣꯏ ꯐꯣꯡꯗꯣꯛꯆꯁꯤ ꯇꯦꯁꯇꯤꯃꯣꯅꯤꯁ ꯇꯥꯕꯤꯌꯨ ꯂꯣꯏꯅꯅ ꯁꯤꯌꯔ ꯇꯧꯕꯤꯌꯨ ꯑꯗꯣꯝꯒꯤ ꯃꯃꯜ ꯌꯥꯝꯂꯕ ꯀꯃꯦꯟ ꯐꯣꯡꯗꯣꯛꯄꯤꯔꯝꯃꯨ ꯑꯩꯅ ꯉꯁꯤꯒꯤ ꯇꯦꯁꯇꯤꯃꯣꯅꯤꯁ ꯏꯄꯥꯗ ꯄ꯭ꯔꯥꯊꯅꯥ ꯇꯧꯖꯕ ꯃꯇꯝꯗ ꯏꯄꯥꯅ ꯇꯦꯁꯇꯤꯃꯣꯅꯤ ꯑꯁꯦ ꯑꯩꯉꯣꯟꯗ ꯐꯪꯅꯍꯟꯕꯤꯕꯅꯤ ꯊꯥꯒꯠꯆꯔꯤ ꯇꯥꯒꯗꯕ ꯄꯨꯝꯅꯃꯛꯄꯨ ꯏꯁꯣꯔꯅ ꯁꯣꯛꯄꯤꯒꯅꯤ ꯊꯥꯒꯠꯆꯔꯤ ꯇꯦꯁꯇꯤꯃꯣꯅꯤ ꯑꯁꯦ ꯇꯥꯃꯤꯟꯅꯔꯁꯤ साधु सुंदर सिंह की टेस्टिमोनी साधु सुंदर सिंह पंजाब की रामपुर हाइबा खुंगंगदुदा पोखी सुंदर सिंह सिख कांगता पोखी माना क्रिश्चियन सिंहबु यामना यारमदे स्कूल दा फंगलकपा बाइबल फावबा सेगाइखी नोंमसु माना बाइबल अमा मई थादोखी नुमितुदगी मोंदा अचौबा पोटलुम अमा फावखी माना असेंबा ईश्वर खंगजबा पामखी अयुक अमा माना खंगबा लाई मखै माना खुरुमखी अदुबु पाउखुम अमत्ता फंखिदे अदुदगी माना खनखी ngasi numidang phawba ईश्वरबु उजद्रगदी ट्रेन लंबिसिदा चोंगसिनदुना सिजखरगे numidang du माना यामना प्रार्थना तौखी असेंबा ईश्वर लेरबदी अइबु ओहनबियो हाइदुना ngaihakki matungda kaadu maingan na thanki adudagi mana prabhu jisu gi maithong uzaki yotpi na phawdoklaba prabhu gi khuttu uda ma kiba pokhi khonjel amana hairai aina aigi punsi nangi damatta kathokrabani karigi damakta aibu wahallibano magi pukning mangan tana thanki adudagi mana lauduna hairai aina prabhu jisu bu uzare magi pabongna hogattuna hairai numit humnigi mamangda nangna bible mai thai haidaine aduga hujikna karino hairibase sundarna hai aina prabhu jisu bu uzare aduga aigi pukning se yamna ingthare magi pabongna mabu prabhu jisu bu thadokna ba hairammi adu natrabdi nang aigi icha natra yumse thadokuna chatkho sundarna ipa ishwar bu thajaduna mayum thadokki nongma magi mari mata amana mabu chakauki chanaba aduda hu hapsillami sundarna chak adu charba matungda pastor amagi yumda laklammi pastor aduna sundargi mawong adu ubada doctor ama korami doctor na hai sundargi haksangda akanba hu changkhre ma siragani sundarna prathna tawi aduga nongalaga ma phaki doctor do nongalaga laaga yengbada sundarna pharaga lerambadu ubada ngakki adudagi masu prabhu jisu gi tung injaki sundarna masagi chahi 13 subada baptism lawki mana awaba kaya thengnaki adubu prabhu jisu gi tung injabadi suktha thadokide nongma magi mari mata amana mabu kauduna lanthum mayam ama utki aduga haiki masi lawraga prabhu jisu bu thado sundarna no phet tawraga haiki aina prabhu jisu ga leminabada karigumba pot atai amattagi darkar oide sundarna asengba punsi hingba ngamnaba amasung prabhu jisu ningjabagi awaba khangba ngamnaba chara kayarak henki jisu gi tung innaba ai leple ai hallaroi imangda cross lay itungda taibang ai hallaroi haiba isai se saklaga khutta bible amasung inapi paiduna tibet bible takpi bachatki sundar singna prabhu jisu gi aphaba wapaugi damak tawjaba thabakta awaba kaya minok maisa kaya khudong thiba kaya thengnaki adubu prabhu jisu gi tung inbadi tokhide sadhu sundar singh bu nepal da aphaba wapau santokpagi damak jail da phajinki adubu mana jail da su aphaba wapau sandokpa lepkhide mabu ot nairasu henna ishwar bu thagatpa lepkhide मासे अंगाव मिनी हाइदना जेल दगी थादोरखी साधु सुंदर सिंह दा वहंग अमा हंखी अवाब मतमदसु नुंगाइना लैबा ngamlibase करी मरमगिनु अदुदा सुंदरना खुमकी अईगी अवाब मतमदा प्रभु जिसु गी क्रॉस असिना अईबु पोथाबा पिबी अईगी प्रभु जिसुना अईगी दमक स्वर्ग थादोक्तुना क्रॉस ता सिबिरे मागी दमक थवाई खोमबदी अचौब थबक नत्ते साधु सुंदर सिंह दा प्रभु जिसु गी माइथोंग मयामना उबा हौरखी मागी थबकना मी कयाबु प्रभु जिसु गी तुंग इनबा तंबीखी साधु सुंदर सिंह ना मियामदा प्रभु जिसु गी नुंसीबसे फोंदोकलमी मागी पाउजेल असे यामना चमना फोंदोकलमी यूरोप अमेरिका ऑस्ट्रेलिया चाइना जापान अमसुंग इंडिया की मफम कयादा माना पाउ संदोखी सुंदर सिंह ना अफब वपाउ संदोकनबा तिब्बत चतनबा कयारक होनखी अकोनबदा माना तिब्बत चतखी अदुगा अमुक हलक्खिद्रे अखोइना खंगदे महाक असे करमना लैखिदबनो हाइबा ओइरंबा याय
प्रभु जीशुगीदमक मागी थबक अदु लोइरदुना स्वर्गद पुखटलंबा माना हायरमी अईगी पुंसीगी पांदमदी प्रभु जीशुगी अफबा वापाउ संदोकपनी माबु 20th सेंचुरीगी अवाब खांबा अमसुंग खोंग ई थोकपा पाउ संतोकपा हाइनसु खंगनई मागी पुंसीसिना अखोइना प्रभु जीशुबु करमना तुंग इनगनी हाइबा तंबीरी साधु सुंदर सिंह प्रभु जीशुगी तुंग इनबा अमसुंग महाकी अफबा वापाउ संतोकपा द लान ngamba मियोय अमनी थागतचरी।